ꯂꯤꯌꯥ ꯀꯞꯄꯒ, "ꯕꯕꯥ!" ꯑꯁꯤ ꯍꯥꯏꯔꯒ ꯃꯄꯥꯕꯨ ꯅꯨꯡꯁꯤꯅ ꯀꯣꯟꯖꯩ꯫ ꯇꯣꯝꯕꯤꯅ, "ꯀꯩꯗꯧꯔꯒꯦ ꯏꯆꯥꯕꯣ? ꯀꯩꯒꯤ ꯀꯞꯄꯤꯅꯣ?" "ꯕꯕꯥ, ꯑꯩ ꯃꯐꯝ ꯑꯁꯤꯗ ꯂꯩꯕ ꯉꯝꯃꯣꯏꯌꯦ꯫ ꯕꯕꯥ, ꯅꯆꯥꯕꯨ ꯅꯨꯡꯁꯤꯔꯗꯤ ꯕꯕꯥꯒꯤ ꯅꯥꯛꯇ ꯑꯩꯕꯨ ꯂꯩꯍꯟꯕꯤꯌꯣ꯫" ꯇꯣꯝꯕꯤ ꯌꯥꯝꯅ ꯅꯨꯡꯉꯥꯏꯇꯅ, "ꯏꯄꯥꯒ ꯄꯨꯟꯅ ꯆꯠꯂꯁꯦ꯫ ꯃꯐꯝ ꯑꯁꯤꯗ ꯏꯆꯥꯕꯨ ꯃꯈꯥ ꯇꯥꯅ ꯊꯝꯃꯔꯣꯏꯌꯦ ꯃꯆꯥꯊꯣꯏ꯫" ꯇꯣꯝꯕꯤ ꯃꯦꯝꯃꯗ ꯃꯃꯤꯠ ꯈꯥꯅ ꯌꯦꯡꯉꯤ, ꯑꯗꯨꯒ, "ꯅꯪꯁꯦ ꯅꯁꯥꯅ ꯅꯨꯄꯤꯅꯤ ꯍꯥꯏꯕ ꯀꯥꯎꯕ꯭ꯔꯣ? ꯅꯨꯄꯤ ꯑꯃ ꯑꯣꯏꯅ ꯄꯣꯛꯂꯕꯗꯤ ꯅꯨꯄꯤ ꯑꯃꯒꯤ ꯃꯊꯧ ꯃꯁꯛ ꯈꯪꯉꯣ꯫" ꯃꯦꯝꯃ ꯎꯁꯤꯠꯇꯅ, "ꯅꯪꯅ ꯉꯥꯡꯉꯤꯗꯨꯕꯨ ꯀꯅꯥꯗꯅꯣ ꯍꯥ? ꯅꯃꯥꯡꯗ ꯂꯦꯞꯂꯤꯕ ꯑꯩꯁꯦ ꯀꯔꯤ ꯑꯣꯏꯅ ꯎꯒꯦ?" "ꯁꯣꯝꯁꯦ ꯀꯅꯥꯅꯣ ꯍꯥꯏꯕ ꯑꯩ ꯐꯖꯅ ꯈꯪꯖꯩ꯫ ꯁꯣꯝꯁꯦ ꯏꯁꯥꯒꯤ ꯏꯖꯠꯄꯨ ꯀꯩꯁꯨ ꯂꯩꯇꯅ ꯈꯟꯕꯤ, ꯁꯦꯜ ꯇꯧꯕ ꯃꯤꯍꯧꯕꯤ ꯅꯨꯄꯤ ꯑꯃꯅꯤ ꯍꯥꯏꯕ ꯑꯩꯁꯨ ꯈꯪꯖꯩ꯫" "ꯀꯔꯤ? ꯅꯪꯒꯤꯗꯣ ꯀꯅꯥꯗꯅꯣ ꯍꯥ?" ꯑꯁꯤ ꯍꯥꯏꯔꯒ ꯌꯥꯝꯅ ꯁꯥꯎꯅ ꯇꯣꯝꯕꯤꯒꯤ ꯃꯃꯥꯏꯗ ꯈꯨꯄꯥꯛꯅ ꯊꯥꯒꯦ ꯍꯥꯏꯅ ꯇꯧꯏ꯫ ꯑꯗꯨꯕꯨ ꯅꯪꯍꯧꯗꯦ꯫ ꯇꯣꯝꯕꯤꯅ ꯈꯨꯠꯂꯩ ꯊꯨꯅ ꯉꯥꯛꯊꯣꯛꯏ, ꯑꯗꯨꯒ ꯍꯥꯏꯔꯛꯏ, "ꯅꯪꯒꯨꯝꯕꯅ ꯑꯩꯉꯣꯟꯗ ꯁꯣꯛꯄ ꯅꯠꯇꯦꯛꯂꯥ?" ꯑꯁꯤ ꯍꯥꯏꯔꯒ ꯃꯦꯝꯃꯒꯤ ꯃꯈꯨꯠ ꯑꯗꯨ ꯏꯟꯊꯣꯛꯏ, ꯑꯗꯨꯒ ꯃꯆꯥꯅꯨꯄꯤꯗ ꯑꯣꯟꯁꯤꯜꯂꯒ ꯍꯥꯏꯔꯛꯏ, "ꯃꯆꯥꯊꯣꯏ, ꯂꯥꯛꯑꯣ, ꯃꯐꯝ ꯑꯁꯤꯗ ꯂꯩꯍꯩꯕ ꯅꯠꯇꯦ, ꯆꯠꯂꯁꯤ꯫" ꯑꯁꯤ ꯍꯥꯏꯔꯒ ꯂꯤꯌꯥꯕꯨ ꯃꯈꯨꯠ ꯆꯤꯡꯗꯨꯅ ꯆꯠꯈꯤ꯫ ꯔꯣꯀꯤꯅ, "ꯀꯩꯅꯣ ꯏꯅꯦ ꯇꯧꯔꯤꯁꯤꯕꯣ?" ꯃꯦꯝꯃꯅ, "ꯏꯕꯨꯡꯉꯣ, ꯅꯪ ꯁꯥꯎꯔꯅꯨ, ꯏꯅꯦ ꯃꯇꯥꯡ ꯆꯥꯕ ꯑꯃ ꯌꯦꯡꯉꯒ ꯄꯥꯎ ꯐꯥꯎꯔꯛꯀꯦ꯫" ꯔꯣꯀꯤ ꯌꯥꯝꯅ ꯁꯥꯎꯅ, "ꯑꯩꯗꯤ ꯑꯗꯨ ꯑꯗꯥ ꯈꯪꯗꯦ, ꯏꯅꯦꯅ ꯐꯅꯕ ꯁꯤꯜꯂꯣ꯫" ꯑꯁꯤ ꯍꯥꯏꯔꯝꯂꯒ ꯁꯥꯎꯅ ꯆꯠꯈ꯭ꯔꯦ꯫ ꯃꯦꯝꯃꯅ, "ꯑꯩꯕꯨ ꯏꯀꯥꯏꯕ ꯄꯤꯕ ꯅꯪ ꯈꯪꯅꯤꯗꯅ, ꯂꯦꯝꯅ ꯇꯣꯛꯑꯣꯏ꯫ ꯑꯩꯅ ꯀꯩꯗꯧꯕ ꯉꯝꯒꯦ ꯍꯥꯏꯕꯗꯣ ꯅꯃꯤꯠ ꯊꯤꯛꯅ ꯌꯦꯡꯉꯨ꯫" ꯑꯁꯨꯝꯅ ꯂꯤꯌꯥꯕꯨ ꯃꯊꯃꯣꯏꯗ ꯌꯦꯛꯇꯨꯅ ꯊꯝꯈ꯭ꯔꯦ꯫ ꯁꯣꯝꯗꯅ ꯃꯄꯥ ꯃꯆꯥ ꯑꯅꯤꯗꯨ ꯍꯔꯥꯎ ꯍꯔꯥꯎꯅ ꯃꯌꯨꯝꯗ ꯆꯪꯃꯤꯟꯅꯔꯛꯏ꯫ ꯑꯗꯨꯕꯨ ꯂꯤꯌꯥꯗꯨ ꯁꯨꯃꯥꯡ ꯌꯧꯕꯒ ꯆꯞ ꯂꯦꯞꯄꯤ꯫ ꯑꯗꯨꯒ ꯃꯄꯥꯗ ꯃꯨꯟꯅ ꯌꯦꯡꯉꯤ꯫ ꯇꯣꯝꯕꯤꯁꯨ ꯃꯆꯥꯅꯨꯄꯤꯒꯤ ꯃꯤꯠꯌꯦꯡꯒꯤ ꯑꯥꯔꯊ ꯈꯪꯂꯗꯨꯅ ꯇꯣꯝꯕꯤꯅ, "ꯃꯥꯡꯗ ꯂꯦꯞꯂꯤꯕꯤ ꯃꯍꯥꯛꯁꯦ ꯅꯪꯒꯤ ꯏꯃꯥꯅꯦ, ꯏꯃꯥ ꯍꯥꯏꯅ ꯀꯧꯒꯗꯕꯅꯦ꯫" ꯂꯤꯌꯥ ꯌꯥꯝꯅ ꯍꯔꯥꯎꯅ, "ꯍꯣꯏ ꯕꯕꯥ, ꯉꯁꯤꯗꯤ ꯅꯆꯥ ꯌꯥꯝꯅ ꯅꯨꯡꯉꯥꯏꯌꯦ꯫ ꯅꯆꯥ ꯄꯣꯛꯄꯒꯤ ꯃꯍꯩ ꯌꯥꯜꯂꯦ꯫ ꯑꯩ ꯁꯤꯔꯁꯨ ꯌꯥꯔꯦ꯫" ꯑꯁꯨꯝꯅ ꯃꯄꯥꯕꯨ ꯅꯨꯡꯁꯤꯅ ꯀꯣꯟꯖꯩ꯫ ꯀꯅꯥꯅꯕꯨ ꯍꯔꯥꯎꯔꯣꯏ? ꯑꯄꯣꯛꯄꯤ ꯃꯃꯥꯃꯛ ꯅꯠꯇ꯭ꯔꯕꯁꯨ ꯑꯄꯣꯛꯄꯤꯅꯤ ꯍꯥꯏꯗꯨꯅ ꯈꯟꯖꯔꯤꯕꯅꯤ꯫ ꯑꯗꯨꯅ ꯂꯤꯌꯥ ꯉꯁꯤꯗꯤ ꯍꯥꯏꯅꯤꯡꯉꯥꯏ ꯂꯩꯇꯅ ꯍꯔꯥꯎꯖꯩ꯫ ꯃꯥꯅ ꯑꯁꯨꯛ ꯌꯥꯝꯅ ꯊꯋꯥꯏ ꯌꯥꯎꯅ ꯅꯣꯛꯆꯔꯤꯕ ꯑꯃꯗꯤ ꯃꯥꯏꯊꯣꯡ ꯃꯀꯥ ꯂꯥꯝꯂꯤꯕ ꯑꯁꯤꯒꯤ ꯃꯔꯝꯗꯤ ꯃꯥꯅ ꯒ꯭ꯌꯥꯟ ꯇꯥꯔꯛꯄꯗꯒꯤ ꯍꯧꯔꯗꯨꯅ ꯃꯆꯤꯟ ꯄꯦꯟꯅ ꯏꯃꯥ ꯍꯥꯏꯕ ꯋꯥꯍꯩꯁꯦ ꯄꯟꯈꯤꯗ꯭ꯔꯕꯅꯤ꯫ ꯃꯇꯝ ꯀꯨꯏꯅ ꯂꯥꯞꯅ ꯊꯝꯂꯨꯔꯕꯅꯤ ꯃꯄꯣꯛꯁꯤꯃꯒꯤ ꯄꯜꯂꯔꯣꯏꯗ꯭ꯔꯥ ꯍꯥꯏꯗꯨꯅ꯫ ꯑꯗꯨꯕꯨ ꯉꯁꯤꯗꯤ ꯃꯍꯥꯛ ꯍꯥꯏꯅꯤꯡꯉꯥꯏ ꯂꯩꯇꯅ ꯍꯔꯥꯎꯖꯩ, ꯏꯃꯥ ꯑꯃ ꯐꯪꯂꯦ ꯈꯟꯗꯨꯅ꯫ ꯂꯤꯌꯥꯅ, "ꯏꯃꯥ, ꯑꯩꯗꯤꯕꯀꯣ ꯑꯣꯟꯊꯣꯛꯅ ꯍꯩꯅꯔꯣꯏꯗꯧꯔꯤ ꯇꯧꯔꯤꯁꯦ꯫ ꯌꯦꯡꯅꯤꯡꯗꯕꯅ!" ꯑꯁꯤ ꯍꯥꯏꯔꯒ ꯐꯦꯠ ꯂꯥꯎꯔꯒ ꯏꯃꯨꯡꯗ ꯆꯪꯈꯤ꯫ ꯇꯣꯝꯕꯤ ꯌꯥꯝꯅ ꯁꯥꯎꯅ ꯂꯥꯎꯔꯛꯏ, "ꯍꯥꯏ, ꯅꯪꯅ ꯉꯥꯡꯉꯤꯗꯣ ꯀꯩꯅꯣ ꯍꯥ?" ꯑꯁꯤ ꯍꯥꯏꯔꯒ ꯃꯥꯁꯨ ꯏꯃꯨꯡꯗ ꯆꯪꯈꯤ꯫ ꯂꯤꯌꯥ ꯈꯪꯍꯧꯗꯅ ꯃꯃꯤꯠꯇꯒꯤ ꯃꯄꯤ ꯂꯦꯞꯇꯅ ꯁꯤꯟꯊꯔꯛꯏ꯫ ꯑꯉꯛꯄꯅꯤ ꯂꯤꯌꯥꯒꯤ ꯂꯥꯏꯕꯛ꯫ ꯀꯩꯒꯤ ꯍꯥꯏꯗꯨꯅ ꯆꯦꯜꯂꯒ ꯁꯑꯣꯡ ꯑꯣꯡꯅꯔꯦ ꯍꯥꯏꯕꯗꯨꯃꯛ ꯃꯥꯒꯤ ꯃꯐꯝꯗ ꯊꯣꯛꯂꯔꯦ꯫ ꯑꯄꯣꯛꯄ ꯃꯄꯥꯒꯤ ꯃꯅꯥꯛꯇ ꯂꯩꯔꯒ ꯅꯨꯡꯉꯥꯏꯅꯤ ꯈꯟꯖꯔꯨꯕ ꯑꯩꯒꯤ ꯑꯔꯥꯟꯕ ꯋꯥꯈꯜ ꯑꯣꯏꯔꯝꯂꯦ꯫ ꯋꯥꯖꯁꯅꯨ ꯃꯄꯣꯛꯁꯤꯃꯒꯤ ꯑꯩꯒꯤ ꯏꯔꯥꯏꯕꯛꯅꯤ꯫ ꯑꯩ ꯀꯅꯥꯕꯨꯁꯨ ꯋꯥꯔꯧꯗꯦ, ꯋꯥꯔꯧꯐꯝꯁꯨ ꯊꯣꯛꯇꯦ꯫ ꯀꯅꯥꯗ ꯀꯔꯤꯕꯨ ꯍꯥꯏꯔꯨꯅꯤ, ꯏꯗꯣꯝ ꯐꯪꯖꯕ ꯅꯠꯇꯅ ꯆꯩꯅꯥꯁꯤ꯫ ꯂꯤꯌꯥ ꯉꯥꯏꯍꯥꯛ ꯋꯥꯈꯜ ꯑꯃꯗ ꯂꯩꯔꯨꯔꯕ ꯃꯥꯜꯂꯤ꯫ ꯒ꯭ꯌꯥꯟ ꯂꯥꯛꯄꯗ ꯑꯉꯥꯡ ꯑꯅꯤ ꯂꯦꯞꯄꯒ ꯂꯩꯔꯝꯂꯤꯕ ꯑꯗꯨ ꯎꯕꯗ ꯂꯤꯌꯥꯅ, "ꯅꯣꯏ ꯑꯅꯤꯗꯤ ꯀꯩꯀꯩ ꯃꯤꯡ ꯀꯧꯕ?" "ꯑꯩꯒꯤ ꯃꯤꯡꯅ ꯕꯣꯅꯤ, ꯑꯩꯒꯤꯅ ꯔꯦꯗꯤ꯫" "ꯑꯣ, ꯌꯥꯝ ꯐꯖꯩꯅ ꯅꯣꯏ ꯑꯅꯤꯒꯤ ꯃꯤꯡꯁꯦ꯫" ꯕꯣꯅꯤꯅ, "ꯑꯗꯣ ꯅꯪ ꯀꯅꯥꯅꯣ?" "ꯑꯩ ꯅꯣꯏꯒꯤ ꯆꯤꯆꯦꯅꯦ꯫" "ꯑꯗꯨꯒ ꯅꯍꯥꯟꯈꯩꯅ ꯀꯥꯏꯗ ꯂꯩꯕ?" ꯂꯤꯌꯥ ꯅꯣꯛꯐꯦꯠ ꯇꯧꯔꯒ, "ꯕꯨꯕꯣꯛ ꯍꯣꯏꯗ꯫ ꯑꯗꯣ ꯂꯥꯛꯑꯣ, ꯆꯪꯉꯁꯤ ꯏꯃꯨꯡꯗ꯫" ꯕꯣꯅꯤꯅ, "ꯇꯜꯂꯤ, ꯅꯪ ꯂꯥꯛꯄꯗꯒꯤ ꯃꯃꯥꯁꯦ ꯏꯁꯧ ꯌꯥꯝ ꯂꯥꯡꯉꯦ, ꯑꯗꯨꯅ ꯑꯩ ꯅꯪꯒ ꯆꯪꯃꯤꯟꯅꯕ ꯉꯝꯃꯣꯏ꯫" ꯂꯤꯌꯥ ꯑꯗꯨ ꯌꯥꯝꯅ ꯄꯤꯛꯂꯤꯕ ꯑꯉꯥꯡ ꯑꯗꯨꯒꯤ ꯃꯆꯤꯟ ꯑꯗꯨꯅ ꯍꯥꯏꯔꯛꯂꯤꯕ ꯃꯌꯥꯝꯗꯨ ꯇꯥꯕꯗ ꯊꯃꯣꯏ ꯃꯆꯦꯠ ꯇꯥꯅ ꯀꯥꯏꯔꯦ꯫ ꯑꯗꯨꯕꯨ ꯀꯔꯤꯁꯨ ꯇꯧꯗꯕ ꯁꯥꯔꯒ ꯍꯥꯏꯔꯛꯏ, "ꯀꯩꯁꯨ ꯇꯧꯔꯣꯏꯌꯦ, ꯂꯥꯛꯑꯣ ꯆꯤꯆꯦꯒꯤ ꯅꯥꯛꯇ꯫" ꯔꯦꯗꯤꯅ, "ꯑꯣꯏ, ꯋꯥ ꯌꯥꯝꯅ ꯉꯥꯡꯅꯔꯣꯏꯁꯦ, ꯀꯩ ꯀꯥꯟꯅꯗꯕꯗ꯫ ꯑꯗꯣ ꯅꯪ ꯄꯩꯁꯥ ꯂꯩꯕ꯭ꯔꯥ?" "ꯂꯩꯌꯦ꯫ ꯀꯌꯥꯅꯣ?" "ꯂꯨꯄꯥ 100꯫" "ꯑꯦ, ꯀꯩꯒꯤꯅꯣ ꯄꯩꯁꯥ ꯑꯗꯨꯗꯤ?" "ꯑꯗꯨ ꯑꯗꯥ ꯍꯪꯉꯨ ꯍꯥꯏꯗꯦ꯫" ꯕꯣꯅꯤꯅ, "ꯑꯗꯨꯕꯨꯔꯥ, ꯅꯪ ꯈꯪꯅꯤꯡꯕ꯭ꯔꯥ? ꯑꯩ ꯍꯥꯏꯕꯤꯒꯦꯁꯦ, ꯃꯥꯔꯕꯣꯟ ꯁꯥꯟꯅꯗꯣꯏꯕ꯫" "ꯑꯣ, ꯁꯦ ꯁꯦ, ꯁꯤꯗ ꯂꯩꯔꯦ ꯄꯩꯁꯥ ꯍꯥꯏꯕꯗꯣ꯫" ꯕꯣꯅꯤ ꯄꯩꯁꯥ ꯑꯗꯨ ꯂꯧꯔꯒ, "ꯌꯥꯔꯦ, ꯅꯪ ꯆꯪꯈ꯭ꯔꯣ꯫" ꯑꯁꯤ ꯍꯥꯏꯔꯝꯂꯒ ꯃꯆꯤꯟ ꯃꯅꯥꯎ ꯑꯅꯤꯗꯨ ꯌꯥꯝꯅ ꯍꯔꯥꯎꯅ ꯁꯥꯟꯅꯕ ꯆꯠꯈ꯭ꯔꯦ꯫ ꯂꯤꯌꯥꯁꯨ ꯇꯨꯃꯤꯟꯅ ꯉꯥꯏꯍꯥꯛ ꯅꯨꯡꯁꯤꯅ ꯌꯦꯡꯖꯩ꯫ ꯑꯩꯒꯤꯁꯨ ꯏꯅꯥꯎꯄꯥ ꯑꯅꯤ ꯐꯪꯖꯔꯦꯀꯣ꯫ ꯀꯌꯥꯗ ꯂꯥꯏꯕꯛ ꯐꯈ꯭ꯔꯕꯅꯣ ꯑꯩꯁꯦ꯫" ꯃꯥꯁꯨ ꯉꯥꯏꯍꯥꯛ ꯂꯩꯔꯕ ꯃꯇꯨꯡꯗ ꯏꯃꯨꯡꯗ ꯆꯪꯉꯛꯏ꯫ ꯏꯃꯨꯡ ꯑꯗꯨꯗ ꯐꯃꯨꯡ ꯑꯅꯤ ꯈꯛꯇ ꯊꯥꯏ꯫ ꯌꯨꯝꯗꯨꯁꯨ ꯀꯥ ꯀꯥ ꯅꯥꯏꯕ ꯅꯠꯇꯦ, ꯁꯨꯞꯅꯇꯪꯒꯤ ꯀꯥ ꯑꯃꯈꯛꯇꯅꯤ꯫ ꯌꯥꯝꯅꯁꯨ ꯄꯤꯛꯏ꯫ ꯂꯤꯌꯥ ꯐꯃꯨꯡꯗ ꯐꯝꯊꯩ꯫ ꯇꯣꯝꯕꯤꯅ, "ꯏꯆꯥꯁꯤꯗꯤ ꯀꯩꯁꯨ ꯈꯜꯂꯨꯅꯨ, ꯅꯨꯡꯉꯥꯏꯅ ꯂꯩꯊꯣꯛꯎ, ꯌꯥꯝ ꯍꯦꯟꯖꯤꯟꯅꯁꯨ ꯈꯜꯂꯨꯅꯨ꯫" "ꯍꯣꯏ ꯕꯕꯥ꯫" ꯇꯣꯝꯕꯤꯁꯨ ꯃꯆꯥꯗ ꯅꯨꯡꯁꯤꯅ ꯌꯦꯡꯉꯝꯃꯒ ꯃꯥꯁꯨ ꯊꯣꯛꯈ꯭ꯔꯦ꯫ ꯕꯤꯅꯥꯅ, ꯑꯁꯤ ꯍꯥꯏꯔꯒ ꯆꯦꯡꯗꯨ ꯈꯩꯔꯤ꯫ ꯂꯤꯌꯥꯁꯨ ꯃꯃꯥꯒꯤ ꯃꯅꯥꯛꯇ ꯆꯪꯉꯛꯇꯨꯅ ꯐꯧ ꯃꯜꯂꯤ꯫ ꯕꯤꯅꯥ ꯐꯨꯛ ꯍꯧꯒꯠꯇꯨꯅ ꯆꯠꯈꯤ꯫ ꯂꯤꯌꯥ ꯅꯨꯃꯤꯠ ꯇꯥꯁꯤꯜꯂꯛꯑꯦ ꯍꯥꯏꯗꯨꯅ ꯆꯥꯛ ꯊꯣꯡꯉꯤ꯫ "ꯏꯃꯥ, ꯀꯩ ꯃꯊꯦꯜ ꯊꯣꯡꯁꯦ ꯍꯥꯏꯅꯣ?" "ꯑꯗꯨꯗꯤ ꯑꯔꯩꯕ ꯑꯃ ꯍꯦꯛꯇ ꯊꯣꯡꯖꯤꯜꯂꯨ꯫" "ꯍꯣꯏ ꯏꯃꯥ꯫" ꯑꯁꯨꯝꯅ ꯅꯨꯃꯤꯠꯇꯨꯁꯨ ꯍꯧꯈ꯭ꯔꯦ꯫ ꯑꯌꯨꯛꯀꯤ ꯃꯇꯝꯅꯤ꯫ ꯂꯤꯌꯥ ꯃꯥꯡꯒꯣꯟꯗ ꯐꯝꯗꯨꯅ ꯂꯩ꯫ ꯕꯤꯅꯥꯅ, "ꯍꯥꯏ, ꯅꯪ ꯁꯤꯗ ꯑꯃꯨꯛꯇ ꯂꯥꯎ꯫" "ꯀꯩ ꯍꯥꯏꯒꯦ ꯏꯃꯥ?" "ꯐꯝꯗꯨꯅꯒ ꯂꯩꯔꯤꯅꯦꯕ, ꯌꯨꯝꯁꯤꯒꯤ ꯅꯤꯡꯊꯧꯀꯥꯏꯗꯨꯅꯤꯅꯦ ꯍꯥ?" "ꯑꯩ ꯀꯩ ꯇꯧꯖꯔꯣ ꯍꯥꯏꯅꯣ ꯏꯃꯥ?" "ꯅꯪ ꯅꯁꯥꯅ ꯈꯪꯗ꯭ꯔꯣ? ꯑꯩꯕꯨ ꯅꯣꯏꯒꯤ ꯃꯤꯅꯥꯏ ꯁꯥꯗꯅ ꯑꯩꯅ ꯇꯧ ꯍꯥꯏꯔꯣ?" "ꯏꯃꯥ, ꯑꯩ ꯁꯣꯏꯈ꯭ꯔꯦ꯫" ꯑꯁꯤ ꯍꯥꯏꯔꯝꯂꯒ ꯏꯃꯨꯡꯗ ꯆꯪꯒꯦ ꯇꯧꯕꯗ ꯕꯤꯅꯥꯅ ꯍꯥꯏꯔꯛꯏ, "ꯍꯥꯏ, ꯉꯁꯤꯒꯤ ꯆꯦꯡ ꯂꯩꯇ꯭ꯔꯤ, ꯑꯗꯨꯅ ꯅꯣꯏ ꯃꯌꯥꯝꯒꯤ ꯆꯥꯅꯕ ꯆꯦꯡ ꯋꯥꯜꯂꯨꯒꯦ꯫ ꯌꯨꯝꯗ ꯂꯩꯔꯝꯃꯨ, ꯑꯩꯗꯤ ꯃꯤꯅꯥꯏꯅꯤꯅ ꯌꯨꯝꯁꯤꯒꯤ꯫" ꯑꯁꯤ ꯍꯥꯏꯔꯝꯂꯒ ꯆꯦꯡ ꯋꯥꯟꯕ ꯊꯣꯛꯈ꯭ꯔꯦ꯫ ꯕꯣꯅꯤꯅ, "ꯑꯣꯏ ꯆꯦ꯫" "ꯍꯥꯎ, ꯀꯩꯗꯧꯔꯒꯦ?" "ꯄꯩꯁꯥ ꯈꯔ ꯄꯤꯔꯛꯑꯣ꯫" "ꯑꯣꯏ, ꯑꯩꯒꯤꯁꯨ ꯄꯤꯔꯛꯎꯀꯣ꯫" "ꯀꯩꯒꯤꯅꯣ ꯅꯣꯏ ꯑꯅꯤꯅ ꯅꯨꯡꯇꯤꯒꯤ ꯁꯦꯜꯗ ꯍꯥꯏꯁꯦ?" "ꯅꯪꯉꯣꯟꯗ ꯑꯗꯨ ꯍꯪꯉꯣ ꯍꯥꯏꯗꯦ꯫" ꯇꯣꯝꯕꯤꯅ, "ꯍꯥꯏ, ꯀꯩꯅꯣ ꯅꯪꯅ ꯍꯥꯏꯗꯣ? ꯑꯗꯨꯒꯨꯝꯕꯗꯣ ꯃꯇꯨꯡꯗ ꯇꯧꯒꯅꯨꯀꯣ꯫ ꯅꯆꯦꯗ ꯑꯗꯨꯃꯥꯏꯅ ꯍꯥꯏꯅꯨ꯫ ꯀꯔꯤ ꯑꯉꯥꯡꯅꯣ ꯈꯪꯗꯦꯅꯦ, ꯅꯣꯡꯉꯥꯟꯕꯒ ꯄꯩꯁꯥ ꯄꯩꯁꯥ꯫" ꯕꯣꯅꯤꯅ, "ꯑꯣꯏ, ꯍꯅꯨꯕ, ꯅꯪ ꯅꯊꯧ ꯅꯠꯇꯦ꯫ ꯀꯩꯒꯤꯅꯣ ꯅꯪꯅ ꯑꯗꯨꯛ ꯌꯥꯝꯅ ꯌꯦꯡꯁꯤꯜꯂꯤꯗꯣ? ꯅꯪ ꯆꯥꯛꯄ꯭ꯔꯣ? ꯃꯁꯤ ꯑꯉꯥꯡꯁꯤ ꯌꯦꯡꯉꯨꯅꯦ, ꯀꯌꯥꯗ ꯃꯤꯅ ꯉꯥꯡꯉꯤꯁꯦ ꯀꯔꯤꯅꯣ ꯍꯥꯏꯕꯒ ꯈꯟꯊꯗꯕ ꯃꯈꯩ ꯃꯥꯏ ꯊꯣꯛꯄ ꯇꯧꯏꯅꯦ꯫" ꯕꯣꯅꯤꯅ, "ꯅꯪ ꯌꯥꯝꯅ ꯇꯥꯅꯤꯡꯗꯦꯀꯣ, ꯌꯥꯝ ꯋꯥꯏ꯫" ꯇꯣꯝꯕꯤꯗꯨ ꯌꯥꯝꯅ ꯁꯥꯎꯅ, "ꯍꯦ!" ꯑꯁꯤ ꯍꯥꯏꯔꯒ ꯐꯨꯒꯦ ꯍꯥꯏꯗꯨꯅ ꯃꯈꯨꯠ ꯑꯗꯨ ꯊꯥꯡꯒꯠꯂꯤ꯫ ꯑꯗꯨꯕꯨ ꯂꯤꯌꯥꯅ, "ꯌꯥꯔꯦ ꯕꯕꯥ, ꯑꯉꯥꯡꯒ ꯃꯥꯟꯅꯕ ꯍꯧꯅꯗꯦ꯫ ꯑꯉꯥꯡꯅꯕꯨ ꯀꯩ ꯈꯪꯗꯣꯏꯅꯣ? ꯃꯣꯏꯗꯤ ꯍꯧꯖꯤꯛ ꯏꯟꯈꯠꯂꯛꯄ ꯃꯇꯝ ꯑꯣꯏꯕꯒꯤ ꯂꯥꯡꯖꯔꯤꯅꯦ꯫" ꯑꯁꯤ ꯍꯥꯏꯔꯒ ꯄꯩꯁꯥꯗꯨ ꯑꯉꯥꯡ ꯑꯅꯤꯗꯨꯗ ꯄꯤꯔꯛꯏ꯫ ꯕꯣꯅꯤꯅ, "ꯁꯤ ꯈꯛꯇꯒꯤꯕꯨ?" ꯂꯤꯌꯥꯅ, ꯌꯥꯔꯦꯕ, ꯇꯣꯛꯑꯁꯦ꯫ ꯑꯉꯥꯡꯒ ꯃꯥꯟꯅꯕ ꯍꯧꯅꯗꯦ꯫" ꯑꯁꯨꯝꯅ ꯃꯄꯥꯕꯨ ꯊꯦꯝꯖꯤꯟꯕꯤ꯫ ꯇꯣꯝꯕꯤꯅ, "ꯏꯄꯥꯁꯨ ꯀꯩ ꯍꯥꯏꯗꯣꯏꯅꯣ ꯈꯪꯗ꯭ꯔꯦ꯫ ꯅꯪꯒꯤ ꯈꯟꯕꯗ ꯏꯄꯥꯁꯦ ꯋꯥꯈꯜ ꯂꯩꯇꯥꯗ꯭ꯔꯦ꯫" ꯂꯤꯌꯥ ꯌꯥꯝ ꯅꯨꯡꯁꯤꯅ ꯃꯄꯥꯕꯨ ꯊꯃꯣꯏ ꯄꯦꯟꯅ ꯌꯦꯡꯖꯩ꯫ ꯑꯗꯨꯒ, "ꯕꯕꯥ, ꯑꯩ ꯆꯥꯛ ꯊꯣꯡꯉꯨꯔꯒꯦ꯫" ꯑꯁꯤ ꯍꯥꯏꯔꯝꯂꯒ ꯃꯥꯁꯨ ꯆꯪꯈ꯭ꯔꯦ꯫ ꯇꯣꯝꯕꯤꯅ, "ꯏꯆꯥꯁꯦ ꯑꯣꯟꯊꯣꯛꯅꯁꯨ ꯃꯔꯥꯏꯕꯛ ꯊꯤꯈ꯭ꯔꯦꯗꯀꯣ꯫ ꯃꯥꯕꯨ ꯀꯔꯝꯅ ꯊꯣꯛꯑꯒꯕ?" ꯕꯤꯅꯥꯅ, "ꯃꯁꯛꯁꯤ ꯎꯕꯒ ꯈꯣꯏꯗꯧꯁꯦ ꯌꯥꯝ ꯁꯥꯎꯒꯠꯂꯤꯗ꯫ ꯌꯦꯡꯅꯤꯡꯗꯕꯅ ꯂꯣꯏꯔꯦ꯫ ꯑꯩꯗꯤꯕꯀꯣ ꯁꯤꯖꯅꯤꯡꯉꯦꯗꯀꯣ꯫" ꯂꯤꯌꯥꯅ, "ꯀꯩꯗꯧꯔꯒꯦ ꯏꯃꯥ?" "ꯍꯩ, ꯏꯃꯥꯒ ꯀꯧꯔꯛꯀꯅꯨ꯫ ꯑꯩ ꯅꯪꯒꯤ ꯅꯃꯥ ꯅꯠꯇꯦ ꯈꯪꯉꯕ?" ꯂꯤꯌꯥꯗꯨ ꯀꯞꯂꯗꯨꯅ, "ꯏꯃꯥ, ꯑꯩꯅ ꯀꯔꯤ ꯂꯥꯟꯈ꯭ꯔꯒꯦ?" "ꯅꯪꯅ ꯉꯥꯡꯉꯤꯕꯗꯣ ꯑꯩ ꯇꯥꯅꯤꯡꯗꯦꯅꯦ꯫ ꯅꯪꯒꯤ ꯀꯞꯁꯤꯟꯅ ꯂꯥꯎꯁꯤꯟꯅꯕꯗꯣ ꯇꯧꯔꯛꯀꯅꯨ꯫ ꯅꯃꯥ ꯂꯝꯆꯠ ꯅꯥꯏꯗꯕꯤꯗꯣ ꯑꯗꯨꯒꯤ ꯂꯝꯆꯠꯇꯣ ꯇꯧꯔꯛꯀꯅꯨ꯫ ꯅꯪꯁꯨ ꯅꯃꯥ ꯑꯣꯛꯇꯕꯤꯗꯣ ꯑꯗꯨꯒꯤ ꯂꯝꯆꯠꯇꯣ ꯂꯧꯏꯅꯦ꯫" "ꯏꯃꯥ, ꯏꯃꯥꯅ ꯐꯅ ꯉꯥꯡꯅꯤꯡꯕ ꯂꯩꯔꯕꯁꯨ ꯅꯆꯥꯗ ꯉꯥꯡꯕꯤꯌꯨ꯫ ꯏꯃꯥꯕꯨꯗꯤ ꯄꯜꯂꯒ ꯉꯥꯡꯕꯤꯒꯅꯨ꯫" "ꯑꯩ ꯉꯥꯡꯉꯦ, ꯅꯪꯅ ꯀꯩꯗꯧꯒꯦ ꯍꯥꯏꯕꯅꯣ ꯍꯥ? ꯑꯩꯒꯤ ꯆꯤꯟꯊꯛꯇꯒ ꯈꯨꯝꯕ ꯁꯥꯏ꯫" ꯑꯁꯤ ꯍꯥꯏꯔꯒ ꯂꯤꯌꯥꯕꯨ ꯐꯨꯕꯤ꯫ "ꯅꯪꯗ ꯁꯤꯈ꯭ꯔꯣ, ꯅꯁꯛꯇꯣ ꯌꯦꯡꯅꯤꯡꯗꯦ꯫ ꯊꯨꯏ!" ꯑꯁꯤ ꯍꯥꯏꯔꯒ ꯂꯤꯌꯥꯒꯤ ꯃꯃꯥꯏꯗ ꯃꯇꯤꯟ ꯁꯤꯠꯆꯤꯜꯂꯤ, ꯑꯗꯨꯒ ꯊꯣꯛꯈ꯭ꯔꯦ꯫ ꯂꯤꯌꯥ ꯀꯞꯇꯨꯅ ꯎꯄꯥꯏꯗꯤ ꯂꯩꯇ ꯃꯃꯥꯕꯨ ꯀꯧꯗꯨꯅ ꯀꯞꯆꯩ꯫ "ꯏꯃꯥ, ꯅꯪ ꯄꯦꯜꯂꯕ ꯅꯠꯇ꯭ꯔꯣ ꯅꯆꯥꯒꯤ ꯏꯇꯧꯁꯤ ꯌꯦꯡꯉꯒ? ꯑꯗꯨꯕꯨ ꯏꯃꯥ, ꯅꯪꯗꯤ ꯅꯨꯡꯉꯥꯏ ꯌꯥꯏꯐꯅ ꯂꯩꯌꯨꯀꯣ꯫ ꯃꯤꯠꯇꯒꯤ ꯄꯤ ꯃꯔꯤꯛ ꯑꯃ ꯐꯥꯎꯕ ꯁꯤꯟꯊꯒꯅꯨꯀꯣ꯫ ꯍꯔꯥꯎ ꯍꯔꯥꯎꯅ ꯂꯩꯌꯨ꯫ ꯁꯤꯒꯨꯝꯕ ꯃꯊꯣꯡ ꯃꯔꯝ ꯈꯪꯗꯅ ꯑꯃꯅꯁꯨ ꯅꯨꯡꯁꯤꯕꯤꯗ, ꯑꯃꯅꯁꯨ ꯆꯩꯕꯤ, ꯃꯌꯥꯝꯒꯤ ꯉꯥꯡꯐꯝ ꯆꯩꯐꯝ ꯑꯣꯏꯔꯒ ꯂꯩꯗꯣꯏ ꯁꯔꯨꯛ ꯑꯩ ꯁꯤꯈꯤꯕꯅ ꯍꯦꯟꯅ ꯐꯩꯌꯦ꯫ ꯅꯆꯥꯕꯨ ꯀꯔꯤ ꯑꯣꯏꯌꯨ ꯍꯥꯏꯕꯅꯣ? ꯑꯁꯨꯛ ꯋꯥꯕ ꯃꯄꯣꯛꯁꯦ ꯄꯣꯛꯑꯝꯗꯕꯅ ꯍꯦꯟꯅ ꯐꯩꯌꯦ꯫ ꯅꯆꯥꯕꯨ ꯄꯤꯛꯂꯤꯉꯩꯗ ꯍꯥꯠꯇꯣꯛꯄꯤꯔꯝꯕ ꯀꯩꯗꯧꯒꯦ? ꯅꯆꯥꯅ ꯀꯌꯥꯗ ꯄꯦꯟꯖꯔꯝꯒꯅꯤ꯫ ꯑꯗꯨꯕꯨ ꯅꯨꯡꯁꯤꯌꯦ ꯏꯃꯥ꯫ ꯇꯣꯜꯂꯕꯤ ꯅꯆꯥꯅ ꯏꯃꯥꯕꯨꯗꯤ ꯊꯥꯒꯠꯆꯔꯤꯌꯦ, ꯇꯥꯏꯕꯪꯄꯥꯟꯒꯤ ꯑꯋꯥ ꯅꯨꯡꯉꯥꯏ ꯃꯁꯛ ꯈꯪꯍꯟꯕꯤꯕꯒꯤ꯫ ꯑꯗꯨꯕꯨ ꯏꯃꯥ, ꯉꯁꯤ ꯍꯥꯏꯕ ꯅꯨꯃꯤꯠꯁꯤꯗ ꯅꯆꯥꯒꯤ ꯑꯔꯣꯏꯕ ꯍꯥꯏꯕꯗꯣ ꯏꯃꯥ, ꯅꯆꯥꯗ ꯄꯤꯅꯕꯤꯔꯣ꯫ ꯅꯆꯥ ꯍꯤꯡꯅꯤꯡꯗ꯭ꯔꯦ꯫ ꯑꯩ ꯋꯥꯔꯦ ꯏꯃꯥ, ꯑꯩ ꯋꯥꯔꯦ, ꯑꯩ ꯋꯥꯔꯦ꯫" ꯁꯣꯝꯗꯅ ꯑꯕꯨꯡꯅ ꯕꯤꯃꯣꯂꯥꯕꯨ ꯅꯨꯃꯤꯠ ꯈꯨꯗꯤꯡꯒꯤ ꯐꯨꯕꯤꯕ ꯆꯩꯕꯤꯕ ꯇꯧꯕꯤꯔꯤ꯫ ꯑꯕꯨꯡꯗꯨ ꯌꯨꯐꯨꯟꯗ ꯉꯥꯎꯔꯗꯨꯅ ꯕꯤꯃꯣꯂꯥꯕꯨ ꯊꯤꯔꯤ꯫ "ꯑꯥꯏ, ꯑꯣꯛꯇꯕꯤ, ꯅꯪ ꯀꯥꯏꯗ ꯂꯩ?" ꯕꯤꯃꯣꯂꯥꯅ, "ꯀꯩ ꯍꯥꯏꯒꯦ? ꯑꯩ ꯁꯤꯗ ꯂꯩ꯫" "ꯅꯋꯥ ꯅꯄꯨꯔꯣꯏꯕ ꯂꯩꯅ ꯂꯩꯅ ꯑꯇꯣꯞꯄ ꯅꯨꯄꯥꯗ ꯅꯌꯨꯝ ꯄꯥꯟꯕ ꯉꯝꯕꯤ, ꯅꯆꯥ ꯅꯨꯡꯁꯤꯕ ꯈꯪꯗꯕꯤ, ꯑꯣꯛꯇꯕꯤ, ꯅꯪ ꯑꯩꯒꯤ ꯌꯨꯝꯁꯤ ꯊꯥꯗꯣꯛꯇꯨꯅ ꯆꯠꯈ꯭ꯔꯣ꯫" "ꯀꯩꯅꯣ ꯍꯥꯏꯔꯤꯗꯨꯕꯣ? ꯑꯩꯕꯨ ꯀꯗꯥꯏꯗ ꯆꯠꯂꯣ ꯍꯥꯏꯅꯣ? ꯇꯥꯃꯣ, ꯅꯪ ꯉꯥꯎꯔꯕꯣ?" "ꯑꯩ ꯅꯪꯒꯤ ꯋꯥ ꯇꯥꯒꯦ ꯍꯥꯏꯕ ꯅꯠꯇꯦ꯫ ꯑꯩ ꯑꯣꯛꯇꯕꯤꯒꯤ ꯋꯥ ꯇꯥꯕ ꯄꯥꯝꯗꯦ꯫ ꯑꯍꯦꯟꯕ ꯄꯥꯝꯕꯤ, ꯂꯝꯆꯠ ꯅꯥꯏꯗꯕꯤ, ꯑꯣꯛꯇꯕꯤ, ꯅꯪꯅ ꯑꯩꯒꯤ ꯆꯝꯖꯔꯕ ꯄꯨꯟꯁꯤꯕꯨ ꯅꯪꯅ ꯏꯔꯥꯡ ꯇꯧꯗꯨꯅ ꯅꯪꯒꯤ ꯅꯝꯊꯥꯛ ꯂꯥꯡꯗ ꯑꯩꯕꯨ ꯊꯨꯕꯅꯤ꯫ ꯅꯪꯅ ꯑꯩꯕꯨ ꯐꯥꯕꯅꯤ꯫ ꯅꯪ ꯌꯨꯝꯁꯦ ꯊꯥꯗꯣꯛꯇꯨꯅ ꯆꯠꯈ꯭ꯔꯣ꯫ ꯑꯩ ꯅꯪꯒ ꯂꯩꯃꯤꯟꯅꯕ ꯉꯝꯃꯣꯏ꯫ ꯑꯁꯤꯒꯨꯝꯕ ꯂꯝꯆꯠ ꯅꯥꯏꯗꯕꯤ, ꯃꯊꯣꯡ ꯃꯔꯝ ꯈꯪꯗꯕꯤ, ꯅꯪꯅ ꯑꯩꯒꯤ ꯁꯦꯡꯂꯕ ꯏꯃꯥ ꯕꯕꯥꯅ ꯊꯝꯕꯤꯔꯝꯕ ꯃꯟꯗꯤꯔꯁꯤꯗ ꯅꯪꯒꯨꯝꯕꯅ ꯂꯩꯕ ꯌꯥꯔꯣꯏ꯫" "ꯀꯩꯅꯣ ꯇꯥꯃꯣ, ꯅꯪꯅ ꯍꯥꯏꯗꯨꯕꯣ? ꯑꯩ ꯍꯧꯖꯤꯛ ꯀꯗꯥꯏꯗ ꯆꯠꯂꯒ ꯀꯗꯥꯏꯗ ꯂꯩꯌꯨ ꯍꯥꯏꯕꯅꯣ?" "ꯑꯩ ꯅꯪꯒꯤ ꯋꯥꯗꯣ ꯇꯥꯒꯦ ꯍꯥꯏꯕ ꯅꯠꯇꯦ, ꯈꯪꯉꯕ? ꯅꯪ ꯑꯩꯅ ꯍꯥꯏꯔꯤꯁꯤꯅꯤ, ꯌꯨꯝꯁꯤꯗ ꯅꯪ ꯂꯩꯕ ꯌꯥꯔꯣꯏ꯫" ꯑꯁꯤ ꯍꯥꯏꯔꯝꯂꯒ ꯑꯕꯨꯡ ꯌꯥꯝꯅ ꯁꯥꯎꯅ ꯃꯥꯒꯤ ꯀꯥꯗ ꯆꯪꯈꯤ꯫ ꯅꯨꯄꯤ ꯑꯣꯏꯕꯤ ꯍꯥꯏꯕꯁꯤ ꯈꯣꯡꯐꯝ ꯑꯃꯨꯔꯛ ꯁꯣꯏꯈ꯭ꯔꯕꯗꯤ ꯂꯣꯏꯔꯦ ꯍꯥꯏꯅꯔꯤꯕꯅꯤ꯫ ꯄꯥꯞ 108ꯅ ꯌꯣꯝꯂꯒ ꯁꯥꯔꯛꯏ ꯍꯥꯏꯅꯔꯤꯕꯅꯤ꯫ ꯁꯣꯝꯗꯁꯨ ꯂꯤꯌꯥ ꯋꯥꯈꯜ ꯑꯃꯗ ꯇꯥꯎꯗꯨꯅ ꯂꯝꯕꯤꯗ ꯆꯠꯂꯤ, ꯃꯆꯤꯟꯗꯁꯨ ꯃꯨꯔꯨꯝ ꯃꯨꯔꯨꯝ ꯁꯣꯜꯂꯤ꯫ "ꯍꯤꯡꯕꯒꯤ ꯀꯥꯟꯅꯗ꯭ꯔꯕ ꯄꯨꯟꯁꯤꯁꯦ, ꯑꯁꯨꯛ ꯋꯥꯕ ꯃꯄꯣꯛꯁꯦ ꯄꯣꯛꯑꯝꯗꯕꯅ ꯍꯦꯟꯅ ꯐꯩ꯫ ꯑꯩ ꯇꯥꯏꯕꯪꯄꯥꯟ ꯊꯥꯗꯣꯛꯇꯨꯅ ꯆꯠꯂꯒꯦ꯫ ꯑꯩꯕꯨ ꯋꯥꯔꯧꯒꯅꯨꯀꯣ꯫ ꯕꯣꯕꯣꯛ, ꯕꯕꯥ, ꯅꯆꯥꯕꯨ ꯂꯥꯟꯅ ꯂꯧꯕꯤꯒꯅꯨ꯫"